ꯋꯥꯎ, ꯑꯩꯁ꯫ ꯑꯩꯁ, ꯑꯗꯨꯗꯤ ꯍꯥꯡꯇꯣꯛꯑ ꯌꯦꯡꯉꯁꯤꯅꯦ꯫ ꯆꯥꯛ ꯊꯣꯡꯕꯒ ꯆꯠ ꯆꯠ ꯂꯦꯞꯈ꯭ꯔꯦꯅꯦ ꯁꯦ꯫ ꯌꯥꯗ꯭ꯔꯤ, ꯌꯥꯗ꯭ꯔꯤ꯫ ꯁꯤꯗꯤ ꯌꯥꯔꯦ꯫ ꯌꯥ꯫ ꯁꯦ, ꯍꯦꯄꯤ ꯑꯦꯅꯤꯚꯔꯁꯔꯤ꯫ ꯃꯥꯏ ꯀꯩ ꯍꯥꯏꯗꯣꯏꯅꯣ? ꯏꯁꯩꯒ ꯁꯛꯂꯣ꯫ ꯀꯩ ꯁꯛꯇꯣꯏꯅꯣ ꯁꯤꯁꯦ? ꯈꯪꯗꯦ꯫ ꯍꯦꯄꯤ ꯑꯦꯅꯤꯚꯔꯁꯔꯤ꯫ ꯐꯣꯟ ꯃꯥꯜꯂꯤꯀꯣ꯫ ꯑꯥꯏꯐꯣꯟ ꯃꯥꯜꯂꯤꯀꯣ꯫ ꯆꯤꯡꯈꯩ ꯉꯥꯟꯕꯤ ꯃꯔꯝ ꯈꯨꯃꯨꯛꯁꯦ ꯌꯦꯡꯉꯨ꯫ ꯃꯃꯥ ꯕꯕꯥ ꯑꯦꯅꯤꯚꯔꯁꯔꯤꯅꯦ ꯌꯦꯠꯄꯤꯗꯦꯀꯣ꯫ ꯑꯗꯨꯝ ꯃꯊꯟꯇ ꯁꯥꯟꯅꯔ ꯂꯩꯀꯣ꯫ Very good. ꯑꯗꯨ ꯍꯥꯡꯉꯣ ꯍꯥꯏꯔꯣ? ꯍꯥꯡꯒꯦ, ꯍꯥꯡꯒꯦ, ꯍꯥꯡꯒꯦ꯫ ꯑꯣ, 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 ꯑꯣ꯫ ꯍꯥꯡꯒꯦ, ꯍꯥꯡꯒꯦ, ꯍꯥꯡꯒꯦ꯫ ꯁꯤ ꯁꯨꯃꯥꯏꯅ ꯍꯥꯡꯕ꯫ ꯑꯩꯠ, ꯑꯩꯠ, ꯁꯨꯃꯥꯏꯅ ꯍꯥꯡꯕ꯫ ꯌꯥ꯫ ꯌꯥ꯫ ꯅꯨꯡꯉꯥꯏꯕꯤꯔꯤ ꯃꯌꯥꯝ, ꯉꯁꯤ ꯚꯤꯗꯤꯑꯣꯁꯤꯗꯤ ꯑꯩꯈꯣꯏꯒꯤ ꯑꯦꯅꯤꯚꯔꯁꯔꯤꯒꯤ ꯚꯤꯗꯤꯑꯣ ꯑꯃ ꯑꯩ ꯃꯌꯥꯝꯗ ꯁꯦꯌꯔ ꯇꯧꯖꯔꯛꯀꯦ꯫ ꯃꯃꯥꯡꯒꯤ ꯑꯦꯅꯤꯚꯔꯁꯔꯤ ꯑꯅꯤꯒ ꯍꯟꯗꯛꯀꯗꯤ ꯈꯤꯇꯪ ꯈꯦꯠꯅꯩ꯫ ꯑꯗꯣ ꯃꯌꯥꯝ ꯍꯣꯔꯦꯟ ꯏꯟꯖꯣꯏ ꯇꯧꯏ ꯇꯧꯗꯦ ꯁꯣꯏꯗꯅ ꯀꯃꯦꯟꯇ ꯍꯥꯏꯕꯤꯔꯝꯃꯣ꯫ ꯃꯌꯥꯝꯅ ꯀꯃꯦꯟ ꯇꯧꯕꯤꯔꯛꯄ ꯌꯥꯝ ꯅꯨꯡꯉꯥꯏꯖꯩ꯫ ꯑꯗꯣ ꯍꯧꯖꯤꯛ ꯋꯤꯟꯇꯔ ꯌꯧꯁꯜꯂꯛꯑꯦ꯫ ꯋꯤꯟꯇꯔꯁꯤꯗꯗꯤ ꯑꯩꯈꯣꯏꯒꯤ ꯁ꯭ꯀꯤꯟꯁꯤꯗ ꯀꯩꯒꯨꯝꯕ ꯑꯩꯈꯣꯏꯅ ꯃꯣꯏꯆꯔꯥꯏꯖꯔꯒꯨꯝꯕ ꯑꯝꯇ ꯇꯩꯗ꯭ꯔꯒꯗꯤ ꯁ꯭ꯀꯤꯟꯁꯦ ꯗ꯭ꯔꯥꯏ ꯑꯣꯏꯔꯛꯄ, ꯗꯜ ꯑꯣꯏꯔꯛꯄ, ꯑꯗꯩꯗꯤ ꯃꯥꯏ ꯀꯥꯏꯔꯛꯄ, ꯁꯤꯒꯨꯝꯕ ꯃꯌꯥꯝ ꯑꯃ ꯊꯣꯛꯄ ꯌꯥꯏ꯫ ꯑꯗꯣ ꯃꯃꯥ ꯑꯔꯊꯀꯤ ꯃꯈꯣꯏꯒꯤ ꯁꯤꯔꯝ ꯈꯔ ꯑꯩ ꯃꯌꯥꯝꯗ ꯁꯦꯌꯔ ꯇꯧꯖꯔꯝꯒꯦ꯫ ꯑꯍꯥꯟꯕꯗ ꯏꯂꯨꯃꯤꯅꯦꯇꯤꯡ ꯁ꯭ꯀꯤꯟ ꯏꯂꯨꯃꯤꯅꯦꯠ ꯁꯤꯔꯝ ꯍꯥꯏꯕ ꯑꯃꯅꯦ꯫ ꯃꯊꯪꯗ ꯎꯞꯇꯟ ꯐꯦꯁ ꯁꯤꯔꯝ ꯍꯥꯏꯕ ꯑꯃꯅꯦ꯫ ꯑꯗꯨꯒ ꯁ꯭ꯀꯤꯟ ꯄ꯭ꯂꯝ ꯐꯦꯁ ꯁꯤꯔꯝ ꯍꯥꯏꯕ ꯑꯃꯒ꯫ ꯁꯤꯒꯤ ꯁꯤꯔꯝ ꯃꯈꯜ ꯑꯍꯨꯝꯁꯦ, ꯁꯤꯁꯤꯅ ꯀꯩ ꯃꯇꯦꯡ ꯄꯥꯡꯒꯦ ꯍꯥꯏ ꯀꯥꯟꯗ ꯑꯩꯈꯣꯏ ꯁ꯭ꯀꯤꯟꯁꯦ ꯃꯣꯏꯆꯔꯥꯏꯁ ꯑꯣꯏꯔꯒ ꯂꯩꯍꯟꯕ, ꯑꯗꯩꯗꯤ ꯐꯥꯏꯟ ꯂꯥꯏꯟ ꯔꯤꯗ꯭ꯌꯨꯁ ꯇꯧꯕ, ꯁꯤꯒꯨꯝꯕꯗ, ꯑꯗꯨꯒ ꯅꯦꯆꯔꯦꯜ ꯒ꯭ꯂꯣ ꯄꯤꯕꯗ ꯃꯇꯦꯡ ꯄꯥꯡꯉꯦ꯫ ꯑꯗꯨꯒ ꯁꯤꯒꯤ ꯁ꯭ꯀꯤꯟ ꯏꯂꯨꯃꯤꯅꯦꯠ ꯐꯦꯁ ꯁꯤꯔꯝ ꯍꯥꯏꯁꯦ, ꯁꯤꯗꯩꯁꯤꯗ ꯚꯤꯇꯥꯃꯤꯟ ꯁꯤ ꯑꯃꯗꯤ ꯇꯔꯃꯔꯤꯛ ꯌꯥꯎꯋꯦꯕ꯫ ꯁꯤꯅ ꯀꯩ ꯃꯇꯦꯡ ꯄꯥꯡꯒꯦ ꯍꯥꯏ ꯀꯥꯟꯗ ꯑꯩꯈꯣꯏꯒꯤ ꯄꯤꯒꯃꯦꯟꯇꯦꯁꯟ ꯊꯣꯛꯄ, ꯑꯗꯒꯤꯗꯤ ꯑꯩꯈꯣꯏꯒꯤ ꯐꯥꯏꯟ ꯂꯥꯏꯟꯁ ꯊꯣꯛꯂꯛꯄ, ꯁꯤꯁꯦ ꯔꯤꯗ꯭ꯌꯨꯁ ꯇꯧꯕꯗ ꯃꯇꯦꯡ ꯄꯥꯡꯉꯦꯕ꯫ ꯑꯗꯨꯒ ꯅꯦꯆꯔꯦꯜ ꯁ꯭ꯀꯤꯟꯒꯤ ꯑꯣꯏꯕ ꯅꯦꯆꯔꯦꯜ ꯒ꯭ꯂꯣꯗꯣ ꯑꯗꯨ ꯄꯤꯕꯗ ꯃꯇꯦꯡ ꯄꯥꯡꯉꯦꯕ꯫ ꯃꯁꯤꯗ ꯌꯥꯎꯔꯤꯕ ꯚꯤꯇꯥꯃꯤꯟ ꯁꯤ ꯑꯗꯨꯒ ꯇꯔꯃꯔꯤꯛꯁꯤꯅ ꯑꯃꯨꯛ ꯀꯔꯤ ꯀꯥꯟꯅꯍꯟꯒꯦ ꯍꯥꯏ ꯀꯥꯟꯗ, ꯇꯔꯃꯔꯤꯛꯁꯤꯗꯀꯣ ꯑꯩꯈꯣꯏ ꯑꯦꯟꯇꯤ ꯑꯣꯛꯁꯤꯗꯦꯟ ꯌꯥꯎꯋꯦꯕ, ꯑꯗꯨꯅ ꯑꯩꯈꯣꯏꯒꯤ ꯁ꯭ꯀꯤꯟꯁꯤꯒꯤ ꯂꯁꯇꯔ ꯑꯃꯗꯤ ꯒ꯭ꯂꯣꯁꯦ ꯁꯤꯁꯦ ꯄꯨꯊꯣꯛꯄꯗ ꯍꯦꯟꯅ ꯑꯦꯟꯍꯥꯟꯁ ꯇꯧꯕꯗ ꯃꯇꯦꯡ ꯄꯥꯡꯕ꯫ ꯑꯗꯨꯒ ꯚꯤꯇꯥꯃꯤꯟ ꯁꯤꯁꯤꯅ ꯀꯩ ꯃꯇꯦꯡ ꯄꯥꯡꯒꯦ ꯍꯥꯏ ꯀꯥꯟꯗ, ꯑꯩꯈꯣꯏ ꯐꯥꯏꯟ ꯂꯥꯏꯟꯁꯤꯡꯁꯦ ꯔꯤꯗ꯭ꯌꯨꯁ ꯇꯧꯍꯟꯕ, ꯑꯗꯨꯒ ꯑꯩꯈꯣꯏꯒꯤ ꯁ꯭ꯀꯤꯟꯁꯤꯗ ꯍꯤꯂꯤꯡ ꯄ꯭ꯔꯣꯁꯦꯁꯁꯦ ꯁꯤꯁꯦ ꯃꯥꯅ ꯍꯦꯟꯅ ꯃꯇꯦꯡ ꯄꯥꯡꯁꯤꯜꯂꯦ ꯍꯥꯏꯇꯥꯔꯦ, ꯃꯁꯥ ꯃꯊꯟꯇ ꯍꯤꯂꯤꯡ ꯇꯧꯔꯛꯄꯁꯤꯗꯀꯣ꯫ ꯑꯩꯅ ꯍꯧꯖꯤꯛ ꯍꯥꯏꯖꯕ ꯄ꯭ꯔꯗꯛꯁꯤꯡꯁꯦ ꯅꯦꯆꯔꯦꯜ ꯏꯟꯒ꯭ꯔꯤꯗꯤꯌꯦꯟꯗꯒꯤ ꯉꯥꯛꯇ ꯁꯥꯕ, ꯑꯗꯨꯒ ꯌꯥꯝꯅ ꯀꯤꯅꯔꯤꯕ ꯄꯦꯔꯥꯕꯤꯟ, ꯁꯤꯂꯤꯀꯣꯟ ꯑꯝꯇ ꯌꯥꯎꯗꯕ, ꯑꯗꯨꯒ ꯁꯤꯁꯦ ꯑꯩꯈꯣꯏꯒꯤ ꯑꯣꯜ ꯁ꯭ꯀꯤꯟ ꯇꯥꯏꯞꯇ ꯁꯨꯠ ꯇꯧꯕ ꯑꯗꯨꯝꯕ ꯃꯈꯜꯒꯤ ꯐꯦꯁ ꯁꯤꯔꯝꯅꯤ꯫ ꯑꯗꯨꯅ ꯃꯌꯥꯝ ꯁꯣꯏꯗꯅ ꯇ꯭ꯔꯥꯏ ꯑꯥꯎꯠ ꯇꯧꯕꯤꯌꯨ꯫ ꯑꯩ ꯗꯤꯁꯀ꯭ꯔꯤꯞꯁꯟꯗ ꯂꯤꯡꯛ ꯍꯥꯞꯆꯔꯝꯒꯦ꯫ ꯄ꯭ꯔꯗꯛ ꯑꯍꯨꯝꯃꯛ ꯑꯦꯃꯥꯖꯣꯟ, ꯅꯥꯏꯀꯥ ꯑꯃꯗꯤ ꯐ꯭ꯂꯤꯞꯀꯥꯔꯠꯇ ꯂꯣꯏꯅꯃꯛ ꯐꯪꯕꯤꯒꯅꯤ꯫ ꯑꯗꯨꯒ ꯃꯥꯃꯥ ꯑꯥꯔꯠꯀꯤ ꯑꯣꯐꯤꯁꯤꯌꯦꯜ ꯑꯦꯞ ꯑꯃꯗꯤ ꯑꯣꯐꯤꯁꯤꯌꯦꯜ ꯋꯦꯕꯁꯥꯏꯠꯇꯁꯨ ꯁꯣꯏꯗꯅ ꯁꯤꯒꯤ ꯄ꯭ꯔꯗꯛꯁꯤꯡꯁꯦ ꯂꯣꯏꯅꯃꯛ ꯐꯪꯉꯦ꯫ ꯑꯗꯣ ꯃꯌꯥꯝꯅ ꯄ꯭ꯔꯗꯛꯁꯦ ꯂꯩꯕ ꯀꯥꯟꯗ ꯃꯅꯤꯄꯨꯔꯤ 2021 ꯍꯥꯏꯔꯤꯕ ꯀꯣꯗ ꯑꯁꯤ ꯁꯤꯖꯤꯟꯅꯕꯤꯔꯒ 20% ꯗꯤꯁꯀꯥꯎꯟ ꯁꯣꯏꯗꯅ ꯐꯪꯕꯤꯌꯨ꯫ ꯑꯗꯣ ꯃꯌꯥꯝ ꯀꯣꯗ ꯁꯤꯖꯤꯟꯅꯕ ꯀꯥꯎꯕꯤꯒꯅꯨ꯫ ꯑꯗꯨꯒ ꯍꯧꯖꯤꯛ ꯃꯥꯃꯥ ꯑꯥꯔꯠ ꯍꯥꯏꯔꯤꯕ ꯀꯝꯄꯅꯤꯁꯦ ꯀꯥꯟꯅ ꯀꯥꯟꯅꯕ ꯄ꯭ꯔꯗꯛ ꯃꯌꯥꯝꯁꯦ ꯄꯨꯊꯣꯛꯄꯗ ꯅꯠꯇꯅꯀꯣ, ꯑꯩꯈꯣꯏꯅ ꯃꯥꯃꯥ ꯑꯥꯔꯠꯁꯤꯗꯒꯤ ꯄ꯭ꯔꯗꯛ ꯂꯩꯕ ꯀꯥꯟꯗ ꯑꯩꯈꯣꯏꯅ ꯂꯩꯔꯤꯕ ꯄ꯭ꯔꯗꯛꯁꯦ ꯃꯈꯣꯏꯒꯤ ꯋꯦꯕꯁꯥꯏꯠꯇ ꯃꯈꯣꯏꯅ ꯊꯥꯒꯗꯧꯔꯤꯕ ꯄ꯭ꯂꯥꯟꯇꯨꯒꯀꯣ ꯂꯤꯡꯛ ꯇꯧꯔ ꯊꯝꯕꯤꯕ꯫ ꯁꯤꯅ ꯃꯣꯏ ꯀꯩꯒꯤ ꯇꯧꯔꯤꯅꯣ ꯍꯥꯏ ꯀꯥꯟꯗ, ꯄ꯭ꯂꯥꯟ ꯒꯨꯗꯅꯦꯁ ꯏꯅꯤꯁꯤꯌꯦꯇꯤꯞ ꯑꯅ ꯃꯈꯣꯏꯅ ꯑꯃ ꯍꯧꯗꯣꯛꯏ꯫ ꯕꯥꯏ 2025 1 ꯃꯤꯂꯤꯌꯟ ꯇ꯭ꯔꯤ ꯍꯦꯟꯅ ꯊꯥꯕꯒꯤ ꯑꯗꯨꯝꯕ ꯇꯥꯔꯒꯦꯠ ꯂꯩꯕ꯫ ꯑꯗꯨꯅ ꯌꯥꯝ ꯀꯥꯟꯅꯕ, ꯑꯦꯟꯚꯥꯏꯔꯟꯃꯦꯟꯗꯁꯨ ꯃꯇꯦꯡ ꯄꯥꯡꯕ ꯑꯗꯨꯒꯨꯝꯕ ꯄ꯭ꯔꯗꯛꯅꯦꯅ ꯑꯩ ꯈꯜꯂꯦ꯫ ꯑꯗꯨꯒ ꯃꯌꯥꯝ iOS ꯄꯥꯏꯕꯤꯕ ꯅꯠꯇ꯭ꯔꯒ ꯑꯦꯟꯗ꯭ꯔꯣꯏꯗ ꯐꯣꯟ ꯄꯥꯏꯕꯤꯕꯁꯤꯡ, ꯉꯁꯥꯏꯒꯤ ꯃꯥꯃꯥ ꯑꯥꯔꯠꯀꯤ ꯑꯣꯐꯤꯁꯤꯌꯦꯜ ꯋꯦꯕꯁꯥꯏꯠꯁꯤꯡꯁꯦ ꯑꯗꯨ ꯅꯠꯇ꯭ꯔꯒ ꯑꯣꯐꯤꯁꯤꯌꯦꯜ ꯑꯦꯞꯁꯦ ꯗꯥꯎꯟꯂꯣꯗ ꯇꯧꯔꯒ ꯁꯤꯖꯤꯟꯅꯕꯤꯌꯨ꯫ ꯃꯁꯤ ꯁꯤꯖꯤꯟꯅꯕ ꯀꯥꯟꯗ ꯀꯩ ꯀꯥꯟꯅꯒꯦ ꯍꯥꯏ ꯀꯥꯟꯗ, early access to all the discounts ꯃꯌꯥꯝꯗꯣ ꯐꯪꯉꯦꯕ꯫ ꯑꯗꯨꯅ ꯑꯩꯈꯣꯏꯗ ꯗꯤꯁꯀꯥꯎꯟꯁꯤꯡꯗꯣ ꯍꯦꯟꯅ ꯑꯩꯈꯣꯏꯅ ꯐꯪꯕꯒꯤ ꯑꯗꯨꯝꯕ ꯇꯥꯟꯖꯥꯗꯣ ꯃꯈꯣꯏꯅ ꯄꯤꯌꯦꯕꯀꯣ꯫ ꯑꯗꯨꯅ ꯗꯥꯎꯟꯂꯣꯗ ꯇꯧꯗ꯭ꯔꯤꯕ ꯑꯣꯏꯔꯒꯗꯤ ꯗꯤꯁꯀ꯭ꯔꯤꯞꯁꯟꯗ ꯌꯥꯎꯔꯤꯕ ꯂꯤꯡꯛꯁꯤꯗꯩ ꯆꯪꯉꯒ ꯗꯥꯎꯟꯂꯣꯗ ꯇꯧꯔꯒ ꯄ꯭ꯔꯗꯛꯁꯤꯡꯁꯦ ꯂꯩꯕ ꯍꯧꯕꯤꯔꯣ꯫ ꯃꯌꯥꯝ ꯁꯤꯖꯤꯟꯅꯕꯗꯤ ꯌꯥꯝ ꯅꯨꯡꯉꯥꯏꯕ, ꯑꯩꯁꯨ ꯌꯥꯝ ꯄꯥꯝꯅ ꯁꯤꯖꯤꯟꯅꯕ ꯄ꯭ꯔꯗꯛ ꯉꯥꯛꯇꯅꯤ꯫ ꯃꯌꯥꯝꯁꯨ ꯇ꯭ꯔꯥꯏ ꯁꯣꯏꯗꯅ ꯇꯧꯕꯤꯌꯨ꯫ ꯚꯦꯔꯤ ꯒꯨꯗ꯫ ꯑꯃꯗꯤ ꯑꯦꯅꯤꯚꯔꯁꯔꯤꯒꯤ ꯋꯥꯏ ꯇꯩꯔꯤꯗꯨꯁꯨ ꯌꯥꯝ ꯄꯛꯇ꯭ꯔꯦ꯫ Very good, very good, very good. ꯌꯦ, ꯚꯦꯔꯤ ꯒꯨꯗ꯫ ꯃꯔꯝ ꯌꯥꯝ ꯃꯣꯛꯑꯦ ꯏꯕꯦꯝꯃꯁꯦ꯫ ꯑꯃ ꯆꯪꯁꯤꯜꯂꯛꯑꯦ꯫ ꯄꯄꯥꯅ ꯕꯥꯏ ꯕꯥꯏ ꯍꯥꯏꯔ ꯄꯄꯥꯗ ꯄꯝꯕꯤꯌꯣ꯫ ꯑꯗꯨꯒ ꯃꯃꯥꯗ ꯑꯣꯏꯅ ꯕꯥꯏ ꯕꯥꯏ ꯍꯥꯏꯖꯜꯂꯝꯃꯦꯕ ꯃꯥꯅ꯫ ꯅꯪꯉꯣꯟꯗ ꯑꯣꯏꯅ ꯅꯞꯁꯜꯂ ꯂꯩꯈ꯭ꯔꯦ ꯍꯥꯏꯕ꯫ ꯏꯃꯥ, ꯌꯥꯗ꯭ꯔꯦ꯫ ꯄꯄꯥ ꯀꯥꯏꯗ ꯆꯠꯇꯣꯔꯦ ꯈꯪꯕ꯭ꯔꯣ, ꯏꯕꯦꯝꯃ? ꯁꯤ ꯊꯝꯒꯦ, ꯁꯤ ꯊꯝꯒꯦ꯫ ꯌꯥ, ꯕꯥꯏ ꯕꯥꯏ, ꯕꯥꯏ ꯕꯥꯏ ꯑꯃ ꯇꯧꯔꯣ꯫ ꯑꯩꯅ ꯕꯥꯏ ꯕꯥꯏ ꯍꯥꯏꯔꯨꯕꯗꯩ ꯌꯥꯗ꯭ꯔꯦ, ꯌꯦꯡꯉꯣ ꯑꯗꯨ꯫ ꯆꯠꯁꯤꯔꯥ? ꯇꯧꯗꯣꯏꯗꯣ꯫ ꯅꯞꯄ ꯂꯩꯈ꯭ꯔꯦꯕ꯫ ꯀꯃꯥꯏꯅ ꯊꯅꯝꯗꯣꯏꯅꯣ ꯁꯦ? ꯁꯦ, ꯃꯃꯥꯒ ꯂꯩꯍꯧꯔꯣꯁꯦ, ꯏꯕꯦꯝꯃ, ꯇꯨ꯫ ꯃꯃꯥꯒ ꯂꯩꯍꯧꯔꯣꯁꯦ꯫ ꯁꯦ, ꯃꯃꯥꯒ ꯂꯩꯍꯧꯔꯣ꯫ ꯃꯃꯥ ꯂꯥꯛꯑꯣꯌꯦ꯫ ꯉꯁꯤꯁꯦ ꯑꯦꯅꯤꯚꯔꯁꯔꯤ ꯅꯨꯃꯤꯠꯅꯦꯕꯨ ꯀꯦꯛ ꯑꯃ ꯂꯩꯔꯒ, ꯑꯗꯨ ꯀꯦꯛꯇꯣ ꯀꯛꯃꯤꯟꯅꯕ ꯅꯠꯇꯅ ꯑꯇꯣꯞꯄ ꯀꯩꯝꯇ ꯇꯧꯕ ꯉꯝꯃꯣꯏꯗꯣꯔꯦ꯫ ꯀꯣꯏꯕ ꯆꯠꯄ ꯅꯠꯇ꯭ꯔꯒ ꯃꯄꯥꯟꯗ ꯑꯥꯎꯇꯤꯡ ꯆꯠꯂꯒ ꯑꯆꯥꯄꯣꯠ ꯑꯃ ꯆꯥꯃꯤꯟꯅꯕ ꯑꯗꯨ ꯑꯝꯇ ꯐꯪꯗ꯭ꯔꯦꯕ꯫ ꯊꯕꯛꯁꯦ ꯃꯌꯥꯝ ꯂꯩꯕꯒꯤꯀꯣ꯫ ꯑꯗꯨꯅ ꯏꯆꯝ ꯆꯝꯅ ꯍꯣꯔꯦꯟ ꯑꯩꯅ ꯍꯜꯂꯛꯑꯀꯥꯟꯗ ꯏꯚꯤꯅꯤꯡꯗ ꯀꯦꯛ ꯑꯃ ꯀꯛꯑꯒ ꯑꯗꯨꯃꯥꯏꯅ ꯑꯣꯏꯅ ꯁꯦꯂꯦꯕ꯭ꯔꯦꯠ ꯇꯧꯔꯅꯤ꯫ ꯑꯗꯨꯒ ꯃꯊꯪꯗ ꯊꯕꯛ ꯀꯣꯝꯕ ꯇꯥꯏꯃꯤꯡꯗ ꯑꯣꯏꯅ ꯍꯦꯟꯅ ꯅꯨꯡꯉꯥꯏꯅ, ꯃꯊꯪꯗ ꯍꯦꯟꯅ ꯇ꯭ꯔꯥꯚꯦꯜꯒ ꯇꯧꯔꯒ ꯀꯥꯏꯗꯅꯣꯃ ꯆꯠꯂꯒ ꯂꯣꯡ ꯗ꯭ꯔꯥꯏꯚꯀ ꯊꯧꯔꯒ ꯁꯦꯂꯦꯕ꯭ꯔꯦꯠ ꯇꯧꯗꯨꯅ ꯃꯊꯪ ꯊꯕꯛ ꯈꯔ ꯀꯣꯝꯕ ꯃꯇꯥꯡꯗ ꯑꯣꯏꯅ ꯇꯧꯔꯒꯦ꯫ ꯍꯟꯗꯛꯀꯤꯗꯤ ꯁꯨꯃꯥꯏꯅ ꯑꯣꯏꯅ ꯂꯣꯏꯁꯤꯟꯕ ꯇꯥꯔꯦ꯫ ꯎꯄꯥꯏ ꯂꯩꯇꯦ, ꯌꯥꯝ ꯆꯤꯟꯃꯟꯕꯅꯤꯅ ꯎꯄꯥꯏ ꯀꯩꯝ ꯂꯩꯇ꯭ꯔꯦ ꯍꯟꯗꯛꯇꯤ꯫ ꯀꯌꯥ ꯄꯤꯒꯦ? ꯊꯕꯛ ꯑꯃ ꯆꯠꯂꯨꯕꯅꯤ꯫ ꯍꯧꯖꯤꯛ ꯍꯜꯂꯛꯏ, ꯄꯨꯡ 1 ꯃꯝꯃꯦ ꯍꯜꯂꯛꯄꯗ꯫ ꯑꯕꯦꯝꯃꯒꯤ ꯃꯥꯒꯤ ꯁꯥꯔꯇꯤꯐꯤꯀꯦꯠ ꯂꯧꯒꯦꯗꯧꯗꯨꯁꯨꯀꯣ, ꯂꯧꯕ ꯆꯠꯄ ꯑꯗꯨꯝ ꯐꯔꯛ ꯇꯥ ꯂꯩꯔꯦ꯫ ꯃꯟꯗꯦ ꯂꯥꯛꯑꯣ ꯍꯥꯏꯕꯅꯦ ꯍꯧꯖꯤꯛ꯫ ꯇ꯭ꯌꯨꯁꯗꯦ, ꯋꯦꯅꯁꯗꯦ ꯌꯧꯈ꯭ꯔꯦ ꯍꯧꯖꯤꯛ꯫ ꯇ꯭ꯌꯨꯁꯗꯦꯔꯣ? ꯇ꯭ꯌꯨꯁꯗꯦ ꯌꯧꯈ꯭ꯔꯦ ꯍꯧꯖꯤꯛ꯫ ꯁꯤꯃ ꯌꯧꯗꯣꯔꯦ꯫ ꯑꯩꯈꯣꯏ ꯑꯕꯦꯝꯃꯁꯦ ꯌꯥꯝ ꯅꯨꯡꯁꯤꯌꯦ꯫ ꯄꯄꯥ ꯉꯥꯏꯔꯝꯃꯤꯀꯣ꯫ ꯄꯄꯥ ꯉꯥꯏꯔꯝꯕ ꯑꯕꯦꯝꯃꯅ꯫ ꯍꯥ? ꯄꯄꯥ ꯍꯜꯂꯛꯑꯦ ꯍꯥꯏꯕ꯫ ꯃꯊꯛꯇ ꯉꯥꯏꯔꯝꯃꯨꯀꯣ꯫ ꯑꯕꯦꯝꯃꯁꯦ ꯌꯥꯝ ꯍꯥꯎꯕ ꯃꯥꯜꯂꯦ꯫ ꯃꯦꯝ ꯂꯩꯔꯦ꯫ ꯑꯗ ꯄꯥꯕꯨꯡ ꯍꯜꯂꯛꯇ꯭ꯔꯤ꯫ ꯃꯤ ꯌꯥꯝꯗꯕꯤꯗ ꯑꯗꯨꯝ ꯀꯛꯑꯅꯤ꯫ ꯀꯦꯛꯀꯤ ꯃꯁꯛ ꯌꯥꯝ ꯐꯖꯗ꯭ꯔꯥ? ꯃꯁꯛ ꯌꯥꯝ ꯇꯥꯡꯉꯦ꯫ ꯀꯦꯟꯗꯜ ꯊꯥꯟꯈꯤꯗ꯭ꯔꯣ? ꯃꯁꯛ ꯌꯥꯝ ꯂꯥꯛꯑꯣ, ꯂꯥꯛꯑꯣ, ꯀꯦꯟꯗꯜ ꯃꯆꯥ ꯑꯃ ꯄꯨꯔꯛꯑꯣ꯫ ꯀꯩꯅꯣ ꯁꯤꯗꯩꯁꯦ ꯀꯩꯅꯣ ꯇꯨ? ꯋꯥꯎ! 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 ꯆꯥꯅꯤꯡꯉꯦ ꯑꯗꯨꯗꯤ꯫ ꯀꯦꯛ ꯍꯥꯏꯌꯣ, ꯀꯦꯛ꯫ ꯋꯥꯎ! ꯆꯥꯅꯤꯡꯉꯦ ꯁꯤꯗꯤ꯫ ꯋꯥꯎ! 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 ꯋꯤꯁ, ꯃꯦꯛ ꯑ ꯋꯤꯁ꯫ ꯑꯗꯨꯒ ꯀꯩꯅꯣ ꯋꯤꯁ ꯇꯧꯗꯣꯏꯁꯦ? ꯅꯪ ꯍꯥꯏꯗꯤ ꯇꯧꯅꯕ ꯂꯩꯔꯦ꯫ ꯀꯦꯛꯁꯦ ꯌꯥꯝ ꯍꯥꯎꯈ꯭ꯔꯦ ꯑꯗꯣ꯫ ꯐ꯭ꯔꯥꯏ ꯔꯥꯏꯁ ꯆꯥꯎꯔꯁꯦ꯫ ꯅꯪꯒꯤ ꯄꯤꯒꯦ, ꯄꯤꯒꯦ, ꯃꯈꯨꯠꯇ ꯄꯥꯏꯒꯦꯔꯥ? ꯄꯤꯒꯦ꯫ ꯇꯣ, ꯑꯁꯤ ꯂꯧꯔꯣ, ꯇꯣ, ꯑꯁꯤ ꯂꯧꯔꯣ꯫ ꯄꯥꯏꯕꯒ ꯇꯜꯂꯤꯕ ꯑꯩꯁꯦ꯫ ꯄꯥꯏꯕ ꯑꯃ ꯈꯪꯉꯝꯃꯔꯣꯏ꯫ ꯂꯥꯛꯁꯦ, ꯃꯃꯥ ꯏꯟꯊꯣꯛꯀꯦ, ꯂꯥꯛꯁꯦ꯫ ꯂꯥꯛꯑꯣ꯫ ꯁꯦ, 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 ꯁꯦ꯫ ꯕꯦꯝꯃ ꯇꯨ꯫ ꯑꯩ ꯌꯥꯝ ꯄꯥꯝꯕꯗꯤ ꯑꯣꯏꯗꯦ ꯀꯦꯛꯁꯤꯀꯣ꯫ ꯅꯠꯇꯦ, ꯃꯥꯏ ꯑꯃ ꯑꯆꯥꯄꯣꯠ ꯑꯃꯗꯣ ꯊꯝꯃꯤꯅꯦ꯫ ꯅꯠꯇꯦ, ꯅꯠꯇꯦ꯫ ꯍꯥꯎꯔꯕꯣ? ꯀꯩꯒꯤꯅꯣ ꯈꯪꯕꯁꯦ? ꯃꯃꯥ ꯄꯄꯥ ꯑꯦꯅꯤꯚꯔꯁꯔꯤꯅꯤ ꯈꯪꯕ꯫ ꯍꯥꯎꯋꯦ꯫ ꯍꯥꯎꯋꯦ꯫ ꯋꯥꯎ꯫ ꯋꯥꯎ꯫ ꯌꯥꯝ ꯍꯥꯎꯋꯦ꯫ ꯌꯥꯝ ꯍꯥꯎꯋꯦ꯫ ꯈꯨꯕꯥꯛ ꯇꯥꯏ ꯇꯥꯏ ꯑꯝꯇ ꯇꯧ꯫ ꯇꯥꯏ ꯇꯥꯏ꯫ Very good. ꯌꯦ꯫ ꯁꯦ, ꯄꯄꯥ ꯕꯥꯏ ꯕꯥꯏ ꯇꯧꯔꯣ꯫ ꯍꯣꯔꯦꯟ ꯑꯃꯨꯛ ꯊꯦꯡꯅꯔꯁꯤꯀꯣ꯫ ꯁꯤ ꯄꯤꯌꯣ꯫ ꯄꯄꯥ ꯑꯃꯨꯛ ꯆꯦꯜꯂꯨꯈꯤꯒꯦꯀꯣ꯫ ꯁꯤ ꯄꯤꯌꯣ ꯍꯥꯏ꯫ ꯕꯥꯏ ꯕꯥꯏ꯫ ꯃꯃꯥ ꯕꯥꯏ ꯕꯥꯏ꯫ ꯕꯥꯏ ꯕꯥꯏ, ꯑꯕꯦꯝꯃ ꯕꯥꯏ ꯕꯥꯏ꯫ ꯃꯃꯥꯡꯒꯤ ꯑꯦꯅꯤꯚꯔꯁꯔꯤꯗꯗꯤꯀꯣ, ꯒꯤꯐ ꯀꯌꯥꯝ ꯂꯩꯗꯅ ꯑꯩꯁꯦ ꯌꯥꯝ ꯇꯧꯕꯅꯦꯕꯀꯣ꯫ ꯍꯟꯗꯛꯀꯤ ꯃꯇꯥꯡꯁꯤꯗꯤ ꯈꯪꯕ꯭ꯔꯥ, ꯇꯥꯏꯃꯤꯡ ꯁꯨꯡꯐꯪ ꯐꯪꯗꯦꯕ, ꯎꯄꯥꯏ ꯀꯩꯝ ꯂꯩꯇꯦꯕ꯫ ꯑꯗꯨꯝ ꯑꯟꯗꯔꯁꯇꯦꯟ ꯇꯧꯅꯔꯦ ꯍꯟꯗꯛꯀꯤ ꯃꯇꯥꯡꯁꯤꯗ ꯏꯕꯥꯅꯤꯁꯨ꯫ ꯑꯗꯨꯅ ꯃꯊꯪꯗ ꯈꯔ ꯑꯩꯅ ꯀꯣꯝꯃꯀꯥꯟꯗꯀꯣ ꯑꯣꯏꯅ ꯑꯩ ꯃꯦꯀꯞ ꯇꯧꯔꯒꯦꯅ ꯑꯗꯨꯃꯥꯏꯅ ꯑꯣꯏꯅ ꯇꯧꯔꯦ꯫ ꯂꯥꯏꯐ ꯑꯁꯤꯗꯤ ꯑꯦꯕ꯭ꯔꯤꯊꯤꯡ ꯂꯣꯏꯅꯃꯛ ꯄꯔꯐꯦꯛ ꯑꯣꯏꯕ ꯑꯗꯨꯗꯤ ꯀꯩꯁꯨ ꯑꯣꯏꯗꯦ꯫ ꯃꯔꯛ ꯃꯔꯛꯇ ꯑꯗꯨꯝ ꯁꯨꯃꯥꯏꯅ ꯑꯦꯅꯤꯚꯔꯁꯔꯤ ꯅꯨꯃꯤꯠꯇꯕꯨ ꯍꯦꯛ ꯁꯪꯗꯕ ꯑꯗꯨꯝ ꯇꯥꯏꯃꯤꯡ ꯌꯥꯎꯕꯖꯥꯠꯅꯤ꯫ ꯃꯁꯤꯅꯤ, life has to go on. ꯃꯁꯤꯅꯤ ꯂꯥꯏꯐ, ꯄꯨꯟꯁꯤ꯫ ꯃꯃꯥꯡꯒꯤ ꯑꯦꯅꯤꯚꯔꯁꯔꯤꯗꯗꯤꯀꯣ, ꯒꯤꯐ ꯀꯌꯥꯝ ꯂꯩꯗꯅ ꯑꯩꯁꯦ ꯌꯥꯝ ꯇꯧꯕꯅꯦꯕꯀꯣ꯫ ꯍꯟꯗꯛꯀꯤ ꯃꯇꯥꯡꯁꯤꯗꯤ ꯈꯪꯕ꯭ꯔꯥ, ꯇꯥꯏꯃꯤꯡ ꯁꯨꯡꯐꯪ ꯐꯪꯗꯦꯕ, ꯎꯄꯥꯏ ꯀꯩꯝ ꯂꯩꯇꯦꯕ꯫ ꯑꯗꯨꯝ ꯑꯟꯗꯔꯁꯇꯦꯟ ꯇꯧꯅꯔꯦ ꯍꯟꯗꯛꯀꯤ ꯃꯇꯥꯡꯁꯤꯗ ꯏꯕꯥꯅꯤꯁꯨ꯫ ꯑꯗꯨꯅ ꯃꯊꯪꯗ ꯈꯔ ꯑꯩꯅ ꯀꯣꯝꯃꯀꯥꯟꯗꯀꯣ ꯑꯣꯏꯅ ꯑꯩ ꯃꯦꯀꯞ ꯇꯧꯔꯒꯦꯅ ꯑꯗꯨꯃꯥꯏꯅ ꯑꯣꯏꯅ ꯇꯧꯔꯦ꯫ ꯂꯥꯏꯐ ꯑꯁꯤꯗꯤ ꯑꯦꯕ꯭ꯔꯤꯊꯤꯡ ꯂꯣꯏꯅꯃꯛ ꯄꯔꯐꯦꯛ ꯑꯣꯏꯕ ꯑꯗꯨꯗꯤ ꯀꯩꯁꯨ ꯑꯣꯏꯗꯦ꯫ ꯃꯔꯛ ꯃꯔꯛꯇ ꯑꯗꯨꯝ ꯁꯨꯃꯥꯏꯅ ꯑꯦꯅꯤꯚꯔꯁꯔꯤ ꯅꯨꯃꯤꯠꯇꯕꯨ ꯍꯦꯛ ꯁꯪꯗꯕ ꯑꯗꯨꯝ ꯇꯥꯏꯃꯤꯡ ꯌꯥꯎꯕꯖꯥꯠꯅꯤ꯫ ꯏꯌꯥ! ꯀꯅꯥꯅꯣꯝ ꯂꯥꯛꯑꯦ꯫ ꯍꯩꯃꯥ꯫ ꯅꯦꯅꯦ, ꯆꯥꯛ ꯆꯥꯔꯕꯣ ꯅꯪꯕꯣ? ꯀꯩꯅꯣꯝ ꯁꯥꯏꯔꯤ꯫ ꯆꯥꯔꯦ ꯍꯥꯏꯌꯣ꯫ ꯃꯌꯥꯗ ꯀꯩꯅꯣꯝ ꯁꯥꯏꯔꯤꯑꯕ꯫ ꯒꯨꯗ ꯅꯥꯏꯠ꯫ ꯁꯨꯛꯇꯣꯏ ꯌꯦꯡꯉꯨ, ꯁꯨꯛꯇꯣꯏ ꯌꯦꯡꯉꯨ꯫ ꯑꯉꯛꯄ ꯅꯨꯄꯤ ꯃꯆꯥꯅꯤꯅ ꯃꯥ꯫ ꯁꯦ, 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 ꯁꯦ꯫ ꯃꯥ ꯀꯨꯁꯤ, ꯃꯥ ꯍꯦꯛ ꯄꯥꯝꯕꯗꯣ ꯃꯥ ꯇꯧꯗꯣꯏꯅꯤ꯫ ꯂꯣꯏꯅ ꯈꯪꯉꯦ ꯖꯒꯥ꯫ ꯑꯣ, ꯑꯗꯨ ꯐꯝꯃ ꯁꯥꯟꯅꯔꯣꯀꯣ꯫ ꯌꯥꯔꯦ, ꯌꯥꯔꯦ꯫ ꯂꯩꯍꯧꯔꯣꯀꯣ ꯑꯗꯨꯗ ꯅꯪ꯫ ꯗꯧꯗꯧ ꯒꯨꯗ ꯅꯥꯏꯠ ꯍꯥꯏꯔꯝꯃꯣ꯫ ꯊꯥꯅꯕꯁꯨ ꯌꯥꯎꯗ꯭ꯔꯕꯣ? ꯌꯥꯎꯗ꯭ꯔꯦ, ꯑꯗꯨꯅꯦ ꯇꯦꯟꯖꯜꯂꯒ ꯑꯗꯨꯒꯤ ꯖꯒꯥꯗꯣ ꯄꯤꯛꯑꯦ꯫ ꯗꯧꯗꯧ ꯒꯨꯗ ꯅꯥꯏꯠ꯫ ꯌꯥ꯫ ꯒꯨꯗ ꯅꯥꯏꯠ ꯍꯥꯏꯔꯣ ꯗꯧꯗꯧꯗ꯫ ꯂꯥꯛꯑꯣ꯫ ꯍꯥ? ꯏꯁ, ꯃꯔꯣꯟꯁꯦ꯫ ꯍꯟꯗꯛ ꯇꯥꯒꯁꯦ꯫ ꯑꯃ, ꯑꯃ, ꯑꯃ꯫ ꯀꯩ ꯈꯨꯇꯣꯡ? ꯆꯣꯡꯊꯔꯛꯑꯦ꯫ ꯂꯥꯛꯑꯣ, ꯒꯨꯗ ꯅꯥꯏꯠ ꯑꯝꯇ ꯇꯧꯔꯁꯦ꯫ ꯕꯥꯏ ꯕꯥꯏ꯫ ꯗꯧꯗꯧ, ꯗꯧꯗꯧꯗ ꯕꯥꯏ ꯕꯥꯏ, ꯒꯨꯗ ꯅꯥꯏꯠ ꯍꯥꯏꯔꯝꯃꯣ꯫